ꯂꯤꯂꯤ ꯅꯈꯣꯏꯒꯤ ꯎꯈ꯭ꯔꯨꯜꯒꯤ ꯐꯖꯕ ꯃꯐꯝꯁꯤꯡꯁꯦ ꯑꯩ ꯂꯣꯏ ꯌꯦꯡꯅꯤꯡꯉꯤ ꯌꯦꯡꯅꯤꯡꯕ꯭ꯔꯥ ꯆꯠꯁꯤꯔꯥ ꯆꯠꯁꯤ ꯁꯤꯔꯣꯏꯒꯤ ꯆꯤꯡꯗꯁꯨ ꯀꯥꯅꯤꯡꯉꯤ ꯃꯐꯝꯗꯨꯒꯤ ꯂꯩꯔꯥꯡ ꯂꯤꯂꯤꯒ ꯅꯪꯒꯤ ꯃꯥꯏꯊꯣꯡꯒ ꯆꯥꯡꯗꯝꯅꯗꯨꯅ ꯌꯦꯡꯅꯤꯡꯉꯤ ꯑꯔꯨꯝꯕ ꯄꯣꯠ ꯌꯦꯟꯅꯔꯒ ꯄꯨꯕꯁꯤ ꯍꯔꯥꯎꯋꯦ ꯑꯍꯥꯎꯕ ꯆꯥꯕꯗ ꯌꯦꯟꯅꯕꯁꯤꯗꯤ ꯑꯁ ꯍꯔꯥꯎꯗꯦ Attention please Ikubok ꯏꯃꯣꯛꯇꯣꯝꯕꯤ ꯅꯪ ꯅꯨꯡꯉꯥꯏꯔꯤꯗꯅ Hꯧꯖꯤꯛ ꯑꯅꯥ ꯑꯌꯦꯛ ꯌꯥꯎꯖꯗꯦ ꯍꯥꯎꯅ ꯆꯥꯔꯤ ꯅꯨꯡꯉꯥꯏꯅ ꯇꯨꯝꯃꯤ Thank you Hey ꯅꯪꯒꯤ ꯇꯨ ꯆꯨꯝꯕ ꯈꯛꯇꯅꯤꯗꯅ ꯑꯩꯗꯤꯅꯦ ꯍꯛꯆꯥꯡꯗꯒꯤ ꯏꯁꯤꯡ ꯆꯠꯈ꯭ꯔꯤꯕꯅꯤ ꯑꯩꯅ ꯁꯦꯠꯂꯤ ꯈꯣꯡꯒ꯭ꯔꯥꯎꯁꯦ ꯂꯣꯏ ꯂꯨꯞꯄꯝꯅꯤ ꯄꯣꯛꯂꯨꯕꯅ ꯆꯤꯡꯒꯤ ꯂꯩꯔꯥꯡ ꯃꯔꯛꯇ ꯁꯥꯠꯂꯨꯒꯅꯤ ꯀꯔꯝꯅ ꯇꯝꯄꯥꯛꯀꯤ ꯂꯩꯀꯣꯜꯗ ꯄꯣꯛꯂꯨꯕꯅ ꯆꯤꯡꯒꯤ ꯂꯩꯔꯥꯡ ꯅꯨꯄꯤꯁꯤꯡꯅ ꯀꯦꯅꯤꯡꯉꯤꯕ ꯐꯖꯅꯤꯡꯉꯤꯕꯁꯦ ꯃꯔꯝ ꯑꯃ ꯁꯣꯏꯗꯅ ꯂꯩꯒꯗꯕꯅꯤꯅꯦ ꯅꯪꯒꯤ ꯅꯨꯄꯥ ꯑꯩ ꯂꯩꯅ ꯂꯩꯅ ꯑꯇꯣꯞꯄ ꯑꯃ ꯄꯥꯝꯕꯒꯤ ꯅꯠꯇ꯭ꯔꯣ ꯃꯥꯏꯀꯦꯜ ꯑꯩꯒꯤ ꯏꯆꯟꯒ ꯏꯁꯦꯟꯒꯗ ꯑꯦꯇꯦꯛ ꯇꯧꯒꯦ ꯈꯟꯒꯅꯨ ꯃꯈꯣꯏꯒꯤꯗꯃꯛꯇ ꯑꯃꯩ ꯀꯩꯁꯤꯡ ꯂꯩ ꯍꯥꯏꯕꯁꯦ ꯀꯥꯎꯒꯅꯨ Attention please ꯀꯔꯤꯒꯤ attention please ꯅꯪꯒꯤ ꯇꯤꯡ ꯇꯣꯡ ꯊꯦꯡꯛ ꯌꯨꯅ ꯑꯩꯕꯨ ꯁꯥꯎꯍꯟꯕ ꯐꯕ ꯉꯝꯒꯗ꯭ꯔꯥ